ꯆꯠꯂꯁꯤ ꯑꯗꯨꯗꯤ꯫ ꯃꯌꯥꯝ ꯇꯔꯥꯝꯅ ꯑꯣꯛꯆꯔꯤ, ꯑꯉꯥꯡꯒꯣꯜ ꯁꯤꯜꯄꯤ꯫ ꯁꯣ, ꯑꯩꯈꯣꯏ ꯍꯧꯖꯤꯛ ꯀꯣꯏꯕ ꯆꯠꯀꯦ ꯍꯥꯏꯅ ꯇꯧꯔꯤ꯫ ꯍꯥꯏ ꯒꯥꯏꯁ! ꯍꯜꯂꯣ! ꯑꯣ, ꯊꯧꯒꯣꯜ ꯁꯥꯟꯅꯗꯦꯅꯦ ꯃꯣꯏꯁꯦ꯫ ꯍꯥꯏ! ꯑꯩꯈꯣꯏ ꯍꯧꯖꯤꯛ ꯀꯥꯏꯗ ꯆꯠꯇꯣꯏꯅꯣ? ꯍꯜꯂꯣ, ꯕꯟꯗꯨꯒꯣꯟ! ꯑꯩꯈꯣꯏ ꯍꯧꯖꯤꯛ ꯀꯥꯏꯗ ꯆꯠꯇꯣꯏꯅꯣ? ꯍꯥꯃꯝꯗ꯫ ꯍꯥꯃꯝꯗ ꯀꯣꯏꯕ ꯆꯠꯇꯣꯏ꯫ ꯍꯥꯃꯝꯁꯦ ꯀꯥꯏꯗ? ꯍꯧꯖꯤꯛ ꯅꯪ ꯆꯠꯂꯨꯔꯕ? ꯀꯣꯂꯥꯕꯝ ꯁꯥꯏꯠꯇꯩ ꯆꯠꯇꯣꯏꯅꯦ ꯑꯩꯈꯣꯏ꯫ ꯈꯨꯔꯨꯃꯥꯆꯥ ꯅꯪ ꯍꯥꯏꯔꯣ, ꯀꯣꯂꯥꯕꯝꯗ꯫ ꯍꯥꯃꯝ ꯋꯥꯇꯔꯐꯣꯜꯗ ꯆꯠꯇꯣꯏꯅꯦꯀꯣ꯫ ꯗꯦꯕꯁꯅꯥꯒꯤ ꯗ꯭ꯔꯤꯝꯅꯦ ꯍꯥꯏꯕ ꯁꯤꯁꯦ, ꯀꯨꯏꯔꯕꯒꯤ ꯗ꯭ꯔꯤꯝꯅꯤ ꯃꯥꯁꯦ ꯆꯠꯅꯤꯡꯒ ꯂꯩꯔꯝꯕ꯫ ꯑꯗꯣ ꯉꯁꯤꯗꯤ ꯃꯌꯥꯝ ꯄꯨꯝꯅꯃꯛ, ꯅꯨꯄꯥ ꯃꯆꯥꯁꯤꯡ, ꯑꯩꯈꯣꯏ ꯈꯨꯟꯒꯤ ꯅꯨꯄꯥ ꯃꯆꯥꯁꯤꯡ ꯃꯌꯥꯝ ꯂꯥꯛꯑꯕꯅꯤꯅ ꯄꯨꯟꯅ ꯑꯩꯈꯣꯏ ꯀꯣꯏꯕ ꯆꯠꯂꯅꯤ꯫ ꯉꯔꯥꯡꯗꯤ ꯂꯤꯀꯣꯟ ꯁꯥꯟꯅꯔꯦ꯫ ꯍꯥꯎ, ꯀꯩ ꯍꯥꯏꯒꯦ ꯇꯧꯔꯤꯅꯣ? ꯁꯤꯜꯄꯤ, ꯑꯃ ꯂꯩꯇ꯭ꯔꯣ? ꯍꯥꯎ, ꯀꯩꯅꯣ ꯃꯔꯛꯇ, ꯖꯪꯒꯜ ꯃꯔꯛꯇ, "ꯍꯜꯂꯣ, ꯕꯟꯗꯨꯒꯣꯟ" ꯍꯥꯏꯅ ꯆꯥꯕꯗꯣ, ꯂꯧꯕꯨꯛ ꯀꯩꯀꯥ ꯑꯗꯨꯃꯥꯏꯅ ꯇꯧꯗꯣꯏꯅꯤ ꯍꯣꯔꯦꯟ꯫ ꯆꯥꯔꯨꯔꯁꯤ꯫ ꯑꯗꯨꯒ ꯑꯩꯗꯤ ꯃꯐꯝꯗꯣ ꯀꯥꯐꯩꯁꯨ ꯌꯥꯝꯅ ꯂꯩ ꯍꯥꯏꯅ ꯍꯥꯏ, ꯈꯪꯗꯦ, ꯑꯩꯗꯤ ꯀꯤꯖꯕꯅ ꯂꯣꯏꯔꯦ ꯈꯜꯂꯨꯕꯗ꯫ ꯑꯣꯀꯦ, ꯑꯗꯨꯗꯤ ꯃꯌꯥꯝ ꯆꯠꯂꯁꯦ꯫ ꯑꯩꯈꯣꯏ ꯒꯥꯔꯤ ꯉꯥꯏꯔꯦ ꯍꯥꯏꯕ, ꯃꯤ ꯈꯔꯁꯨ ꯂꯥꯛꯀꯗꯧ ꯋꯥꯠꯂꯤ꯫ ꯍꯥꯏ, ꯀꯥꯃꯩ, ꯅꯪꯅ ꯁꯨꯛ ꯌꯥꯝ ꯂꯦꯠ ꯑꯣꯏꯔꯤ ꯀꯔꯤꯒꯤꯅꯣ? ꯇꯨꯝꯃꯨꯔꯣ꯫ ꯑꯁꯤꯒ ꯑꯥꯁꯤꯁ ꯂꯩꯔꯦ꯫ ꯁꯤꯗ ꯗꯤꯄꯨ ꯂꯩꯔꯦ ꯑꯩꯈꯣꯏ꯫ ꯍꯥꯏ꯫ ꯁꯨꯅꯤꯜ ꯂꯩꯔꯦ꯫ ꯍꯥꯏ ꯂꯩꯔꯦ꯫ ꯅꯤꯔꯣ ꯂꯩꯔꯦ꯫ ꯕꯥꯕꯨ ꯂꯩꯔꯦ꯫ ꯁꯒꯣꯜ ꯂꯩꯔꯦ꯫ ꯑꯥꯗ ꯒꯥꯔꯤ ꯂꯩꯔꯦ꯫ ꯂꯥꯛꯑꯣ, ꯆꯠꯂꯁꯦ꯫ ꯇꯧꯔꯤꯁꯦ ꯌꯦꯡꯉꯣ꯫ ꯏꯕꯣ, ꯉꯥꯏꯈꯣ, ꯈꯔ ꯆꯣꯜꯍꯜꯂꯣ, ꯕꯦꯁꯅꯥ꯫ ꯕꯦꯁꯅꯥ, ꯈꯔ ꯆꯣꯜꯍꯜꯂꯣ꯫ ꯑꯩ ꯈꯥꯔꯕꯗ꯫ ꯕꯥꯏ ꯕꯥꯏ꯫ ꯍꯧꯖꯤꯛ ꯕꯥꯕꯨ ꯑꯩ ꯉꯥꯏꯔꯤ꯫ ꯑꯥꯏꯁ ꯀ꯭ꯔꯤꯝ ꯂꯩꯕꯤꯔꯦ꯫ Thank you, Ashish. ꯀꯩꯅꯣ ꯂꯩꯇ꯭ꯔꯣ? ꯚꯥꯏ, ꯇꯨꯃꯤꯟꯅ ꯆꯥꯎ꯫ ꯋꯥ ꯄꯦꯠꯀꯅꯣ꯫ ꯃꯤ ꯑꯉꯥꯡꯁꯤꯡ ꯂꯩꯕꯤꯔꯛꯏꯁꯦ ꯅꯔꯥꯏꯕꯛ ꯇꯣꯡꯕꯩ꯫ ꯀꯣꯂꯥꯕꯣꯟ ꯍꯥꯏꯕꯣ? ꯀꯀꯥ ꯅꯪꯁꯨ ꯈꯪꯗ꯭ꯔꯣ ꯐꯖꯅ? ꯈꯪꯗꯦ, ꯍꯣꯏ꯫ ꯈꯪꯗꯦ꯫ ꯆꯔꯤꯁꯦ ꯀꯩ ꯀꯩ ꯂꯩꯔꯦ ꯍꯥꯏꯅꯣ? ꯀꯩ ꯀꯩ ꯂꯩꯔꯦ ꯍꯥꯏꯅꯣ? ꯑꯩꯈꯣꯏ ꯆꯔꯤꯁꯦ ꯆꯥꯕꯩꯗꯤ ꯂꯩꯗꯥꯏꯅ? ꯂꯐꯣꯏ ꯂꯩꯔꯦ, ꯁꯤꯡꯒꯥ ꯂꯩꯔꯦ꯫ ꯊꯟꯗꯥ ꯂꯩꯔꯦ, ꯑꯣꯛꯀꯅꯤ, ꯂꯩꯔꯨꯔꯅꯨ꯫ ꯏꯪꯗꯤ ꯏꯪꯉꯔꯣꯏ꯫ ꯍꯣꯏ, ꯂꯐꯣꯏꯗꯣ ꯀꯩꯗꯧꯗꯣꯏꯒꯦ? ꯑꯩ ꯇꯟꯒ꯭ꯔꯖꯥꯠꯅꯤ꯫ ꯂꯐꯣꯏꯒ ꯂꯩ꯫ ꯑꯁꯤꯁ, ꯊꯩꯕꯣꯡꯗꯣ ꯂꯩꯁꯤꯔꯣ? ꯊꯩꯕꯣꯡ ꯌꯥꯝ ꯂꯩꯅꯕꯅꯦ꯫ ꯂꯥꯛꯑꯣ, ꯂꯥꯛꯑꯣ, ꯆꯠꯁꯤ ꯂꯥꯛꯑꯣ, ꯊꯦꯡꯉꯅꯤ, ꯅꯨꯃꯤꯠ ꯌꯨꯡꯉꯦ꯫ ꯑꯁꯤꯁ, ꯅꯨꯡꯁꯥ ꯁꯥꯔꯕꯅꯤꯅ ꯀꯥꯐꯩ ꯊꯣꯛꯑꯔꯣꯏ ꯅꯠꯇ꯭ꯔꯥ? ꯅꯪ ꯀꯦꯖꯤ 1 ꯆꯥꯔꯣꯏ꯫ ꯀꯤꯖꯩꯅꯦ ꯑꯗꯨꯏꯁꯨ꯫ ꯀꯥꯐꯩꯗꯨꯅꯦ ꯑꯩꯅ ꯀꯤꯔꯤꯁꯦ꯫ ꯑꯩꯈꯣꯏ ꯍꯧꯖꯤꯛ 13 ꯀꯤꯂꯣꯃꯤꯇꯔ ꯋꯥꯠꯂꯤ ꯑꯩꯈꯣꯏꯅ ꯋꯥꯇꯔꯐꯣꯜ ꯆꯠꯇꯣꯔꯤꯁꯦ꯫ ꯑꯗꯩ ꯈꯣꯡꯅ ꯑꯃꯨꯛ ꯆꯠꯇꯣꯏꯅꯦ ꯍꯥꯏꯕ꯫ ꯈꯣꯡꯅ ꯆꯠꯄꯁꯦ ꯄꯨꯡ 1ꯃꯨꯛ ꯑꯃꯨꯛ ꯆꯪꯉꯦ ꯍꯥꯏꯅ ꯍꯥꯏ꯫ ꯌꯦꯡꯁꯤ ꯀꯃꯥꯏꯅ ꯇꯧꯕ꯫ ꯆꯤꯡꯒꯤ ꯆꯤꯡ ꯉꯥꯛꯇ꯫ ꯑꯩꯈꯣꯏ ꯁꯤꯗ ꯆꯤꯡ ꯂꯩꯔꯒꯅ ꯀꯀꯥ ꯀꯩꯅꯣ ꯇꯧꯋꯤꯅ, ꯁꯨꯃꯥꯏꯅ ꯆꯥ ꯃꯅꯥ ꯊꯥꯏꯅ꯫ ꯃꯅꯤꯄꯨꯔꯒꯤ ꯁꯤꯒꯤ ꯆꯤꯡꯗꯅ ꯆꯥ ꯃꯅꯥ ꯊꯥꯗꯦ꯫ ꯑꯗꯨꯅ ꯆꯤꯡ ꯂꯩꯔꯁꯨ ꯃꯥꯟꯅꯗꯦ ꯍꯥꯏꯕ꯫ ꯑꯥꯗ ꯕꯣꯔꯗꯥ ꯂꯩꯔꯦ꯫ ꯏꯟꯗꯤꯌꯥꯟ ꯕꯣꯔꯗꯥ ꯅꯠꯇ꯭ꯔꯣ ꯁꯦ? ꯆꯪꯉꯁꯤ ꯂꯥꯎ꯫ ꯑꯩꯈꯣꯏꯁꯨ ꯏꯟꯗꯤꯌꯥꯅꯦ ꯍꯥꯏꯁꯦ꯫ ꯅꯣꯏꯁꯨ ꯁꯣꯝꯗ ꯕꯪꯒ꯭ꯂꯥꯗꯦꯁꯀꯤ ꯂꯩꯔꯦ ꯍꯥꯏꯗꯨꯗꯤ꯫ 7 ꯀꯤꯂꯣꯃꯤꯇꯔ ꯋꯥꯠꯂꯤ ꯍꯝꯍꯝ ꯌꯧꯒꯗꯕ꯫ ꯅꯪ ꯑꯥꯗꯩꯁꯦ ꯎꯕ꯭ꯔꯥ? ꯁꯤ ꯑꯥꯗꯩ ꯆꯤꯡꯁꯦ ꯁ꯭ꯋꯥꯏꯗ ꯎꯕꯗ ꯃꯅꯤꯄꯨꯔ ꯃꯥꯜꯂꯤꯗꯣ, ꯁꯨꯃꯥꯏꯅ ꯇꯧꯔꯤꯁꯦ꯫ ꯀꯀꯥ ꯍꯣꯏ, ꯁꯤꯁꯦ ꯃꯅꯤꯄꯨꯔ ꯃꯥꯜꯂꯤꯗꯣ, ꯃꯅꯤꯄꯨꯔ ꯆꯤꯡ ꯁꯨꯃꯥꯏꯅ ꯇꯧꯔꯤ꯫ ꯑꯥꯗ ꯎꯔꯤꯁꯦ ꯁꯨꯃꯥꯏꯅ ꯂꯥꯞ ꯂꯥꯞꯅ ꯎꯔꯅꯤ ꯍꯥꯏꯕ, ꯑꯗꯨꯒ ꯍꯦꯛꯇ ꯀꯣꯏꯕ ꯇꯧꯔ ꯆꯠꯄꯅꯤ꯫ ꯐꯖꯗ꯭ꯔꯥ? ꯃꯅꯤꯄꯨꯔ ꯃꯥꯜꯂꯦ꯫ ꯕꯥꯕꯨ ꯀꯩ ꯇꯧꯔꯦ? ꯂꯦꯞꯄꯤꯁꯦ? ꯂꯦꯞꯄꯤꯁꯦ ꯀꯩ ꯇꯧꯔꯦ? ꯀꯌꯥꯝ ꯀꯨꯏꯅ ꯍꯥꯠꯇꯣꯏꯕ? ꯀꯌꯥꯝ ꯀꯨꯏꯅ ꯆꯠꯇꯣꯏꯕ? 1 or 2 hour? 1 hour, 2 hour ꯆꯨꯝꯅ ꯍꯥꯏꯔꯣ꯫ 2 hour, 2 hour. ꯁꯤꯔꯅꯤ ꯑꯩ, ꯁꯤꯔꯅꯤ꯫ ꯀꯀꯥ ꯃꯤ ꯍꯜꯂꯁꯤ ꯂꯥꯛꯑꯣꯕꯅꯦ꯫ ꯑꯩ ꯃꯣꯇꯣꯔ ꯁꯥꯏꯀꯜ ꯄꯨꯁꯟ ꯌꯥꯗ꯭ꯔꯣ? ꯁꯤꯔꯅꯤ ꯑꯩ꯫ ꯑꯩ ꯁꯤꯔꯅꯤ, ꯑꯩ ꯉꯝꯃꯔꯣꯏ꯫ ꯑꯁꯤꯒꯤꯗꯃꯛꯇꯅꯦ ꯑꯩ ꯍꯥꯏꯗꯣ꯫ ꯀꯩꯅꯣ ꯇꯧꯔꯤꯁꯦ, ꯃꯤ ꯑꯇꯩꯁꯨ ꯂꯣꯏ ꯆꯠꯄꯒꯤ ꯂꯥꯛꯑꯦ꯫ ꯆꯠꯇꯣꯏꯅꯣ? ꯂꯝꯕꯤꯁꯤ ꯎꯗꯦ, ꯀꯗꯥꯏ ꯆꯠꯇꯣꯏꯕꯁꯦ? ꯈꯪꯗꯦ, ꯂꯝꯕꯤꯒ ꯂꯩꯇꯦ꯫ ꯁꯣꯝꯗ ꯑꯣꯏ ꯃꯥꯅ ꯆꯠꯇꯣꯏꯁꯦ꯫ ꯂꯥꯛꯑꯣ꯫ ꯁꯤ ꯀꯩꯒꯤ ꯋꯥ? ꯅꯪ ꯈꯔ ꯆꯥꯎ, ꯅꯪ ꯈꯔ ꯁꯤꯜꯂꯣ꯫ ꯃꯌꯥꯝ ꯆꯠꯂꯁꯦ ꯑꯗꯨꯗꯤ꯫ ꯃꯌꯥꯝ ꯂꯥꯛꯑꯣ, ꯂꯥꯛꯑꯣ꯫ ꯑꯩꯈꯣꯏ ꯃꯌꯥꯝ ꯃꯥꯡꯗ ꯆꯠꯂꯤ꯫ ꯑꯩꯈꯣꯏ ꯁꯤꯁꯦ ꯈ꯭ꯋꯥꯏ ꯃꯥꯡꯗ ꯑꯁꯤꯠ ꯆꯠꯂꯦ꯫ ꯑꯗꯨꯏ ꯃꯈꯥꯗ ꯇꯨꯡꯗ ꯁꯨꯅꯤꯜ ꯆꯠꯂꯦ꯫ ꯑꯗꯨꯒꯩꯗꯤ ꯑꯩꯈꯣꯏ ꯏꯇꯥꯎ ꯑꯃꯤꯠ, ꯁꯥꯒꯣꯔ, ꯗꯤꯄꯨ, ꯑꯗꯩꯗꯤ ꯁꯤꯜꯄꯥ, ꯑꯗꯩꯗꯤ ꯃꯈꯥꯗ ꯑꯩꯈꯣꯏꯒꯤ ꯃꯦꯟ, ꯑꯗꯩꯗꯤ ꯕ꯭ꯂꯣꯒꯔ ꯁꯤꯜꯄꯤ, ꯁꯦꯂꯦꯕ꯭ꯔꯤꯇꯤ ꯁꯤꯜꯄꯤ ꯆꯠꯂꯦ꯫ ꯑꯗꯨꯏ ꯃꯈꯥꯗ ꯑꯩꯁꯨ ꯌꯥꯎꯔꯤꯅꯦ, ꯌꯥꯎꯕꯕꯨꯗꯤ꯫ ꯑꯩꯅ ꯈꯔ ꯀꯦꯃꯦꯔꯥ ꯚꯤꯗꯤꯑꯣ ꯃꯦꯟ ꯑꯣꯏꯔꯕꯅꯤꯅ ꯑꯩ ꯑꯁꯤꯅ ꯑꯣꯕꯤꯗꯥ? ꯑꯣꯕꯤꯗꯥ, ꯐꯤꯂꯤꯡꯁ ꯀꯃꯣꯟ꯫ ꯐꯤꯂꯤꯡꯁ ꯑꯦꯛꯕꯥꯔꯦ ꯀꯨꯜ ꯅꯤ ꯀꯨꯜ꯫ ꯗꯥꯃꯤꯠ, ꯀꯔꯝ ꯀꯔꯝ ꯄꯥꯜꯂꯤꯒꯦ? ꯑꯩꯈꯣꯏ ꯏꯁꯤꯡ ꯄꯨꯔꯛꯄꯗꯨꯗꯤꯅꯦ꯫ ꯋꯥꯒꯗꯕ ꯃꯃꯥꯡꯗ ꯆꯠꯂꯤ꯫ ꯍꯥ? ꯗꯥ ꯁꯨꯅꯤꯜ, ꯅꯪ ꯑꯐꯕ ꯄꯣꯠ ꯄꯥꯏꯔꯦ, ꯅꯨꯡꯁꯤꯌꯦ꯫ ꯏꯁꯤꯡ ꯑꯩꯈꯣꯏ ꯂꯩ꯫ ꯑꯧ꯫ ꯃꯌꯥꯝ! ꯍꯥꯏ ꯒꯥꯏꯁ! ꯑꯩꯈꯣꯏ ꯃꯌꯥꯝ ꯉꯁꯤ ꯀꯣꯏꯕ ꯆꯠꯂꯤ ꯍꯝꯍꯝꯗ꯫ ꯆꯨꯝꯃꯤꯕꯣ ꯂꯝꯐꯦꯟ ꯆꯠꯂꯤꯗꯣ? ꯌꯦꯡꯉꯨ, ꯅꯠꯇ꯭ꯔꯒ ꯆꯠ ꯂꯩꯔꯝꯒꯅꯤ꯫ ꯍꯣꯏ, ꯁꯣꯝꯗꯁꯨ ꯑꯃ ꯀꯥꯐꯝ ꯂꯩ, ꯁꯣꯝꯗꯁꯨ ꯂꯩ꯫ ꯑꯗꯨꯅꯤ꯫ ꯀꯤꯖꯩꯀꯣ? ꯃꯈꯣꯡꯗꯨꯗꯤ ꯌꯦꯡꯉꯨ ꯚꯥꯏ꯫ ꯑꯣꯀꯦ, ꯚꯤꯗꯤꯑꯣ ꯑꯣꯐ ꯇꯧꯔꯒꯦ꯫ ꯑꯩꯁꯨ ꯄꯨꯡ 1ꯅꯤ, ꯅꯣꯏ ꯄꯨꯡ 1ꯅꯤ ꯍꯥꯏꯃꯤ꯫ ꯀꯔꯤ ꯍꯥꯏꯕ? ꯄꯨꯡ 1 ꯃꯅꯨꯡꯗ ꯊꯨꯡꯅꯗꯤ ꯑꯣꯃꯤꯅ ꯍꯥꯏꯕ ꯒꯥꯏꯗꯂꯥꯏꯟꯒ ꯐꯨꯗꯠꯇꯣꯔꯤ ꯑꯩ꯫ ꯑꯩꯈꯣꯏ ꯏꯇꯥꯎ ꯁꯥꯎꯒꯠꯂꯛꯑꯦ ꯉꯁꯤ꯫ ꯑꯩꯗꯤ ꯁꯤ ꯌꯨꯝꯁꯦ ꯇꯨꯝꯅ ꯂꯩꯍꯧꯔꯁꯤ ꯍꯥꯏꯅꯤ꯫ ꯑꯗꯨꯒ ꯑꯩ ꯌꯨꯝꯁꯦ꯫ ꯄꯨꯡ ꯇꯥꯏꯌꯦ, ꯕ꯭ꯔꯣ꯫ ꯑꯣ, ꯚꯥꯏ꯫ ꯄꯨꯡ 3 ꯇꯥꯔꯤ꯫ ꯆꯤꯡ ꯀꯥꯕ ꯍꯧꯔꯦ꯫ ꯑꯩ ꯋꯥꯕ ꯍꯧꯒꯠꯂꯦ꯫ ꯉꯥꯏꯈꯣ, ꯉꯥꯏꯈꯣ, ꯑꯩ ꯁꯤꯗꯣꯔꯦ꯫ ꯁꯤꯗꯩ ꯇꯥꯔꯗꯤ ꯑꯗꯨꯝ ꯂꯣꯏꯔꯦ꯫ ꯈꯣꯡ ꯈꯨꯠ ꯇꯦꯛꯀꯅꯤ, ꯁꯤꯗꯤ ꯁꯤꯔꯣꯏ꯫ ꯁꯤꯒꯗꯕ ꯃꯐꯝ ꯅꯠꯇꯦ꯫ ꯀꯩꯅꯣ ꯑꯗꯨ ꯉꯝꯕ? ꯈꯣꯡ ꯈꯨꯠ ꯕ꯭ꯔꯣ꯫ ꯌꯥꯗꯦ꯫ ꯁꯤꯗ꯫ ꯃꯌꯥꯝ ꯑꯝꯇ ꯆꯠꯂꯣ꯫ ꯍꯣꯏ, ꯅꯣꯏꯅ ꯄꯪꯆꯠꯇ ꯆꯠꯂꯤꯗꯣ ꯀꯩꯒꯤꯅꯣ? Hello guys. Hello ꯕꯟꯙꯨꯒꯣꯟ꯫ ꯍꯥꯏ ꯍꯥꯏ꯫ ꯑꯃꯤꯠ, ꯑꯃꯤꯠꯇ꯫ ꯀꯩꯅꯣ ꯍꯥꯏꯁꯦ, ꯁꯤ ꯀꯥꯗꯣꯏꯕꯣ? ꯅꯤꯔꯣ, ꯁꯤꯔꯅꯤ꯫ ꯗꯤꯄꯨ ꯑꯥꯗ ꯆꯣꯡꯅꯦ꯫ ꯁꯤꯔꯅꯤ꯫ ꯁꯤꯔꯗꯤ ꯀꯃꯥꯏ ꯀꯨꯝꯗꯣꯏꯅꯣ? ꯃꯣꯏꯗꯤ ꯆꯣꯡꯉꯒ ꯀꯨꯝ ꯆꯠꯈ꯭ꯔꯦ꯫ ꯁꯤꯔꯅꯤ꯫ ꯋꯥꯔꯕꯣ? ꯑꯩꯁꯨ ꯄꯣꯊꯥꯒꯦ꯫ ꯅꯪ ꯀꯥꯏꯗ ꯆꯣꯡꯗꯣꯏꯅꯣ? ꯑꯣꯀꯦ, ꯗꯟ꯫ ꯋꯥꯕ꯭ꯔꯣ? ꯇꯥꯏ, ꯇꯥꯏ, ꯋꯥꯕꯅ ꯂꯣꯏꯔꯦ꯫ ꯁꯤꯗꯣꯔꯦ꯫ ꯌꯥꯗ꯭ꯔꯦ꯫ 100% ꯐꯨꯜ ꯆꯥꯔꯖꯇꯒꯤ ꯃꯥꯇ꯭ꯔꯣ 70% ꯉꯥꯏꯔꯦ꯫ 70%꯫ ꯃꯥꯡꯗ ꯆꯠꯂꯒ ꯑꯥꯔꯣ ꯀꯌꯥꯝ ꯂꯩꯔꯤ ꯀꯣꯡꯈꯤꯗꯣꯏꯕ ꯈꯪꯗꯦ꯫ ꯑꯗꯨꯗꯤ ꯈꯪꯗꯦ꯫ ꯂꯥꯛꯑꯒ ꯌꯨꯝ ꯂꯩꯔꯗꯤ ꯐꯖꯅꯤ꯫ ꯌꯥꯗ꯭ꯔꯦ꯫ ꯋꯥꯕꯅ ꯁꯤꯗꯣꯔꯦ꯫ ꯂꯝꯕꯤ ꯈꯥꯏꯕꯣꯛ ꯐꯥꯎ ꯌꯧꯗ꯭ꯔꯦ ꯑꯩ ꯍꯧꯖꯤꯛꯐꯥꯎ꯫ ꯁꯤꯔꯅꯤ ꯑꯩ꯫ ꯑꯗꯩ ꯄꯨꯟꯁꯤꯒꯤ ꯂꯥꯛꯑꯣꯏ ꯑꯩ꯫ ꯃꯐꯝꯗꯣ ꯌꯧꯔꯒꯗꯤ ꯈꯪꯗꯦꯀꯣ꯫ ꯐꯖꯃꯟꯅ꯫ ꯃꯐꯝꯗꯣ ꯑꯗꯣ ꯐꯖꯔꯝꯒꯅꯤ꯫ ꯐꯖꯔꯝꯒꯅꯤ꯫ ꯃꯐꯝ ꯐꯖꯕꯅꯤ꯫ ꯐꯖꯔꯝꯒꯅꯤ꯫ ꯑꯗꯨꯅꯅꯤ ꯃꯌꯥꯝꯅ ꯁꯨꯛ ꯌꯥꯝꯅ ꯆꯠꯅꯤꯡꯉꯤꯁꯦ, ꯑꯩꯈꯣꯏꯁꯨ ꯆꯠꯅꯤꯡꯉꯤꯁꯦ꯫ ꯋꯥꯔꯦ, ꯋꯥꯔꯦ, ꯐꯖꯅ ꯋꯥꯔꯦ꯫ ꯋꯥꯔꯦ꯫ ꯑꯗꯣ ꯃꯌꯥꯝ ꯚꯤꯗꯤꯑꯣꯁꯦ ꯂꯣꯏꯗ꯭ꯔꯤꯐꯥꯎ ꯌꯦꯡꯕꯤꯌꯨ꯫ ꯌꯧꯕꯨꯗꯤ ꯌꯧꯗꯣꯔꯦ꯫ ꯌꯧꯔꯒ ꯑꯣꯏꯅ ꯅꯝꯃꯒꯦ꯫ ꯑꯩ ꯑꯦꯅꯔꯖꯤ ꯑꯝꯇ ꯌꯥꯎꯗ꯭ꯔꯦ꯫ ꯗꯤꯄꯨ ꯋꯥꯠꯂꯤꯕꯣ? ꯅꯪ ꯌꯥꯝ ꯋꯥꯔꯕꯣ ꯆꯠꯂꯤꯗꯣ? ꯁꯂꯥꯏꯟ ꯈꯔ ꯄꯨꯔꯝꯒꯗꯕꯅꯤ꯫ ꯁꯂꯥꯏꯟ ꯑꯣꯏꯕ, ꯁꯂꯥꯏꯟ ꯈꯔ ꯃꯊꯧꯅꯤ꯫ ꯑꯣꯔꯁꯂꯥꯏꯟ, SMCꯒꯤ ꯑꯣꯔꯁꯂꯥꯏꯟ ꯈꯔ ꯄꯨꯔꯛꯀꯗꯕꯅꯤ꯫ ꯅꯨꯡꯁꯥ ꯁꯥꯕꯁꯦ ꯁꯤꯅꯁꯨ ꯍꯦꯟꯕꯅꯦ꯫ ꯍꯣꯏ, ꯃꯥꯡꯒꯤ ꯒꯥꯏꯗꯂꯥꯏꯟ ꯀꯌꯥꯝ ꯋꯥꯠꯂꯤ ꯆꯠꯀꯗꯕ? ꯐꯥꯗꯤꯕꯨ? ꯁꯟꯒ꯭ꯂꯥꯁꯀ ꯆꯁꯃꯥꯒ ꯂꯧꯔꯣ꯫ ꯀꯔꯤꯒꯤ? ꯌꯥꯗ꯭ꯔꯦ꯫ ꯃꯥꯡꯁꯤꯅ ꯅꯥꯟꯊꯔꯦ꯫ ꯋꯥꯎ! ꯅꯤꯟ ꯑꯗꯨꯃꯥꯏꯅ ꯀꯣꯏꯁꯟꯒ ꯎꯄꯥꯝꯕꯤ ꯑꯃꯗ꯫ ꯕꯥꯞ ꯔꯦ꯫ ꯃꯥꯏ ꯒꯣ ꯃꯥꯏ, ꯁꯤ ꯚ꯭ꯌꯨꯁꯤꯗꯤ ꯃꯩꯅꯤꯕꯣ꯫ ꯌꯥꯝ ꯐꯖꯩ꯫ ꯁꯤꯔꯅꯤ꯫ Oh my God, ꯁꯤ ꯀꯥꯗꯣꯏꯕ꯫ ꯑꯁꯤꯁꯦ ꯃꯅꯥꯁꯨ ꯀꯦꯟꯗꯦ ꯀꯩꯅꯣ ꯇꯧꯔꯤꯁꯦ꯫ ꯐꯖꯅ ꯉꯁꯪ ꯉꯥꯡꯅ ꯂꯩ꯫ ꯗꯤꯄꯨ, ꯀꯌꯥꯝ ꯋꯥꯠꯂꯤꯒꯦ? ꯏꯃꯥ ꯏꯕꯦꯝꯃ꯫ ꯁꯣꯔꯥꯗꯨꯗꯤ ꯅꯨꯡꯉꯥꯏꯅꯤ ꯏꯁꯤꯡꯗꯣ꯫ ꯏꯪ ꯏꯪ ꯂꯥꯎꯔ꯫ ꯇꯤꯝꯕꯥ ꯂꯩꯕ꯭ꯔꯣ? ꯇꯤꯝꯕꯥ ꯂꯩꯕ꯭ꯔꯣ? ꯑꯣ, ꯊꯔꯣꯏ ꯈꯨꯟꯈꯤꯁꯦ ꯍꯣꯔꯦꯟ꯫ ꯍꯣꯔꯦꯟ ꯂꯥꯛꯄꯗ ꯈꯨꯟꯁꯤ, ꯍꯧꯖꯤꯛ ꯀꯣꯟꯅ ꯆꯠꯂꯦ꯫ Oh my God, ꯀꯩꯅꯣꯅꯦ? ꯁꯤ ꯀꯩꯅꯣꯁꯦ? ꯑꯁꯤꯅꯤ꯫ ꯀꯩꯅꯣꯅꯦ? ꯅꯨꯡꯉꯥꯏꯕ ꯍꯥꯏꯁꯦ꯫ ꯑꯁꯤꯅ ꯑꯃꯨꯛ ꯍꯦꯟꯅ ꯋꯥꯡꯉꯦ꯫ ꯁꯤꯗꯤ ꯂꯣꯏꯔꯦꯅꯕꯣ, ꯑꯩꯈꯣꯏꯗꯤ ꯂꯣꯏꯔꯅꯤ ꯚꯥꯏ꯫ ꯑꯩꯈꯣꯏ ꯑꯍꯨꯝꯗꯤ ꯊꯕꯛ ꯂꯣꯏꯔꯅꯤ ꯇꯧꯔꯤꯁꯦ꯫ ꯑꯩꯈꯣꯏ ꯑꯍꯨꯝꯅ ꯈ꯭ꯋꯥꯏ ꯑꯍꯟ ꯑꯣꯏꯔꯦ ꯁꯤꯗꯗꯤ꯫ ꯑꯗꯨꯅ ꯋꯥꯕꯁꯨ ꯍꯦꯜꯂꯦ꯫ ꯕꯦꯝꯁꯅꯥ꯫ ꯃꯣꯏ ꯎꯔꯒꯅ ꯈꯪꯕ꯭ꯔꯥ, ꯑꯩ ꯑꯣꯏꯅ ꯋꯥꯁꯜꯂꯦ꯫ ꯕꯦꯝꯁꯅꯥꯗꯤ ꯀꯩꯅꯣꯅꯦ, ꯐꯔ ꯐꯔ ꯆꯦꯟꯈ꯭ꯔꯦ꯫ ꯃꯣꯏ ꯉꯥꯏꯕꯗ ꯋꯥꯔꯦ꯫ ꯗꯤꯄꯨ, ꯑꯩꯒꯤ ꯃꯍꯨꯠ ꯅꯪ ꯀꯣꯏꯅ ꯂꯥꯛꯑꯣ꯫ ꯁꯤꯗ ꯅꯪꯒꯤ ꯅꯃꯤꯠꯇꯣ ꯉꯥꯏꯍꯥꯛ ꯃꯉꯣꯟꯗ ꯄꯥꯏꯁꯜꯂꯣ꯫ ꯑꯥꯗ ꯃꯣꯏ ꯐꯝꯅ ꯂꯩꯔꯦ꯫ ꯎꯏ꯫ ꯇꯞꯅ ꯆꯠꯂꯣ, ꯇꯞꯅ ꯆꯠꯂꯣ꯫ ꯑꯩ ꯀꯃꯥꯏꯅ ꯇꯧꯅꯤ ꯌꯦꯡꯉꯨꯗꯅ꯫ ꯑꯥꯗ ꯂꯩꯔꯦ ꯃꯣꯏ꯫ ꯀꯥꯔꯛꯀꯦ꯫ ꯄꯥꯏꯔꯣꯏꯌꯦ꯫ ꯁꯤꯗ ꯅꯪ ꯑꯗꯨꯛ ꯌꯥꯝ ꯄꯋꯥꯔ ꯀꯥꯏꯗꯩꯅꯣ ꯏꯕꯦꯝꯃ ꯐꯖꯕꯤ? ꯑꯩꯅ ꯁꯤꯗ ꯀꯩꯅꯣ ꯇꯧꯔꯤꯁꯦ ꯋꯥꯁꯤꯅ꯫ ꯀꯀꯥ ꯃꯤ, ꯅꯪ ꯑꯃꯨꯛꯀ ꯂꯥꯛꯀꯗ꯭ꯔꯥ? ꯄꯨꯟꯁꯤꯒꯤ ꯂꯥꯛꯑꯣꯏ꯫ ꯑꯩꯁꯨ ꯄꯨꯟꯁꯤꯒꯤ ꯂꯥꯛꯑꯣꯏ꯫ ꯃꯤꯉꯣꯟꯗꯁꯨ ꯆꯠꯂꯨꯒ ꯍꯥꯏꯔꯣꯏ ꯑꯩ꯫ ꯃꯌꯥꯝ ꯑꯩꯒꯤ ꯚꯤꯗꯤꯑꯣꯁꯤꯒ ꯑꯣꯏꯅ ꯌꯦꯡꯕꯤꯔꯣ꯫ ꯑꯩꯅ ꯇꯧꯔꯤꯁꯦ ꯁꯤꯔꯅꯤ꯫ ꯁꯤꯗꯒ ꯂꯟ ꯂꯩꯕꯅꯤ, ꯏꯇꯣꯝ ꯆꯠꯂꯨꯒ ꯍꯥꯏꯔꯕ ꯑꯩ ꯆꯠꯂꯣꯏ꯫ ꯄꯨꯟꯁꯤꯒꯤ꯫ ꯌꯧꯔꯦꯒ ꯍꯥꯏꯅꯔꯤꯕꯣ ꯏꯃꯥꯡꯗ ꯀꯀꯥ ꯃꯤ꯫ ꯌꯧꯔꯕ ꯈꯪꯗꯦ꯫ ꯌꯧꯔꯗꯤ ꯐꯔꯦ꯫ 2 ꯘꯟꯇꯥ ꯐꯝꯃꯒ ꯂꯩꯗꯣꯏꯅꯤ꯫ ꯁꯤꯒꯩ ꯇꯥꯔꯗꯤ ꯁꯤꯒꯗ꯫ ꯑꯣ ꯃꯥꯏ ꯒꯣꯗ, ꯃꯈꯥꯗ ꯆꯠꯇꯣꯏꯅꯤ, ꯑꯗꯣ ꯑꯥꯗ ꯆꯠꯅꯔꯤꯁꯦ ꯎꯔꯕ? ꯌꯥ, ꯀꯀꯥ ꯃꯤ, ꯃꯈꯥꯗꯅꯤ ꯆꯠꯇꯣꯏꯁꯦ ꯑꯩꯈꯣꯏꯅ꯫ ꯑꯗ ꯌꯦꯡꯒꯦ ꯃꯥꯜꯂꯤ꯫ ꯍꯣꯏ, ꯁꯨꯃꯥꯏꯅ ꯀꯥꯈꯠꯂꯒ ꯑꯃꯨꯛꯀ ꯃꯈꯥ ꯆꯠꯂꯤ, ꯑꯩꯈꯣꯏꯅ ꯃꯈꯥꯗ ꯐꯖꯩ ꯐꯖꯩ ꯍꯥꯏꯅ ꯌꯦꯡꯉꯤ꯫ ꯐꯖꯕ ꯃꯐꯝꯗ ꯀꯨꯝꯗꯣꯔꯤ꯫ ꯋꯥꯗꯤ ꯋꯥꯏ, ꯑꯗꯣ ꯃꯐꯝꯗꯣ ꯌꯧꯔꯒ ꯐꯖꯃꯟꯅ ꯑꯋꯥꯕꯒ ꯀꯥꯎꯈꯤꯒꯗꯧ ꯃꯥꯜꯂꯤ, ꯅꯠꯇ꯭ꯔꯥ? ꯑꯗꯨꯃꯥꯏꯅ ꯑꯣꯏꯔꯗꯤ ꯐꯅꯤ꯫ ꯑꯩꯈꯣꯏꯅ ꯍꯥꯏꯁꯦ ꯆꯨꯝꯃꯤꯀꯣ? ꯃꯣꯏꯁꯤ ꯂꯝꯕꯤꯗ ꯑꯩꯕꯨꯗꯤ ꯑꯁꯦꯡꯕ ꯅꯣꯡꯖꯨ ꯄꯟꯊꯥꯗꯗꯤ, ꯑꯗꯨꯅꯤ, ꯅꯣꯡ ꯆꯨꯕ ꯃꯇꯝꯗ ꯑꯣꯏꯔꯗꯤ ꯂꯥꯛꯏꯕ ꯃꯐꯝ ꯅꯠꯇꯦ, ꯁꯤ ꯅꯥꯟꯊꯒꯅꯤ ꯍꯥꯏꯕ꯫ ꯍꯥꯏꯕ, ꯁꯤ ꯀꯩ ꯋꯥꯔꯛꯑꯥꯎꯠ ꯇꯧꯕ ꯍꯥꯏꯁꯦ? ꯀꯩꯅꯣ, ꯑꯁꯤ ꯀꯩ ꯄꯣꯠꯅꯣ? Oh my God. ꯑꯋꯦ꯫ ꯑꯁꯤꯅ ꯀꯩ ꯄꯣꯠꯅꯣ? ꯑꯁꯤ ꯀꯩ ꯆꯨꯡꯅꯣ? ꯍꯥ? ꯑꯣ꯫ ꯌꯦꯡꯒꯦ꯫ ꯁꯤꯜꯕꯤ, ꯁꯤꯗꯤ ꯂꯣꯏꯔꯝꯃꯤ꯫ ꯁꯤ ꯀꯨꯝꯕꯁꯦ ꯁꯤꯅ ꯍꯣꯔꯦꯟ ꯀꯥꯔꯛꯄ ꯋꯥꯗꯣꯔꯤꯅꯤ꯫ ꯑꯁꯤ ꯀꯨꯝꯕꯁꯦ ꯆꯨꯝꯅ ꯀꯨꯝꯗꯣꯔꯤꯅꯤ꯫ ꯁꯤꯔꯅꯤ꯫ 300 ꯐꯤꯠ ꯋꯥꯡꯕꯅꯤ꯫ ꯐꯤꯠ 300 ꯋꯥꯡꯉꯦ ꯁꯤꯁꯦ꯫ ꯁꯤꯔꯅꯤ꯫ ꯍꯥꯎ꯫ ꯍꯥꯏ꯫ ꯍꯥꯏ꯫ ꯀꯔꯤꯅꯣ? ꯀꯩꯅꯣ ꯍꯥꯏꯕꯣ? ꯍꯥꯏꯗꯦ ꯀꯩꯁꯨ꯫ ꯍꯥꯏꯗꯦ, ꯅꯪꯅ ꯆꯠꯄ ꯋꯥꯅꯤ꯫ ꯃꯌꯥꯝ ꯍꯥꯃꯟꯗꯣꯔꯤ꯫ ꯑꯩꯈꯣꯏ ꯍꯅꯨꯕꯤ ꯀꯩꯁꯨ ꯄꯥꯏꯗꯕꯤ ꯃꯥꯡꯗ꯫ ꯍꯜꯂꯣ ꯃꯌꯥꯝ꯫ ꯑꯣ, ꯃꯌꯥꯝ ꯇꯧꯗꯣꯔꯦ꯫ ꯁꯤꯡꯁꯤ ꯌꯣꯟꯗꯣꯔꯦ꯫ ꯑꯩꯈꯣꯏꯅ ꯆꯠꯂꯤ ꯂꯝꯖꯦꯟꯁꯦ ꯍꯣꯇꯥꯜ ꯂꯝꯖꯦꯟꯅꯤ꯫ 300 ꯐꯤꯠ, 300 ꯐꯤꯠ꯫ ꯍꯥ? ꯍꯣꯔꯦꯟ ꯀꯥꯔꯛꯄꯗ ꯑꯩꯁꯨ ꯕꯥꯏꯛ ꯀꯥꯔꯛ ꯇꯥꯕ꯫ ꯑꯩ ꯈꯨꯠꯂꯥꯏ ꯈꯨꯟꯖꯥꯎꯒꯤ ꯑꯗꯨꯝ ꯀꯥꯔꯛꯀꯅꯤ ꯇꯤꯟ ꯇꯤꯟ꯫ ꯃꯐꯝꯁꯤ ꯐꯖꯩ, ꯑꯗꯨꯕꯨ ꯀꯥꯔꯛꯄꯗ ꯅꯨꯡꯉꯥꯏꯅꯤ꯫ ꯑꯩꯁꯨ ꯌꯥꯎꯗ꯭ꯔꯦ꯫ ꯑꯩꯁꯨ ꯌꯥꯎꯗ꯭ꯔꯦ꯫ ꯀꯨꯏꯔꯦ꯫ ꯕꯦꯝꯁꯅꯥ, ꯑꯥ ꯇꯧꯈ꯭ꯔꯦ꯫ ꯕꯦꯝꯁꯅꯥ! ꯕꯦꯝꯁꯅꯥ! ꯃꯌꯥꯝ ꯃꯩ ꯆꯠꯂꯤꯌꯦ꯫ ꯑꯣꯀꯦ꯫ ꯃꯤ ꯍꯥꯏꯗꯣ ꯍꯥꯃꯝꯗꯩ ꯍꯜꯂꯛꯄꯗ ꯃꯤ 2 ꯗꯦꯖ ꯁꯣꯔꯣꯝ ꯐꯃꯨꯡꯗꯩ ꯂꯦꯡꯗꯥꯏ꯫ ꯑꯩꯒꯤꯗꯤ 2 ꯗꯦꯖ ꯍꯥꯏ ꯍꯞꯇꯥ ꯑꯃ ꯂꯦꯡꯗꯕ ꯑꯃ꯫ 2 ꯃꯟꯊ꯫ 2 ꯗꯦꯖ ꯅꯠꯇꯦ, ꯅꯪꯒꯤ 2 ꯃꯟꯊ꯫ ꯑꯩ ꯁꯤꯔꯦ꯫ ꯍꯣꯏ, ꯁꯤꯜꯚꯤ꯫ ꯍꯥꯎ? ꯃꯥꯡꯗꯅ ꯌꯥꯔꯣ, ꯈꯇꯔꯅꯥꯛ ꯂꯝꯕꯦꯟꯅꯤ ꯌꯦꯡꯉꯨꯗꯨ꯫ ꯑꯣ! ꯁꯤꯕꯨ ꯀꯅꯥ ꯀꯨꯝꯊꯅꯤꯡꯕ ꯃꯥꯜꯂꯤ? ꯃꯣꯏ ꯑꯩꯕꯨ ꯁꯤꯗ ꯄꯨꯔꯛꯏ ꯀꯩꯒꯤꯅꯣ ꯍꯥꯏꯕ? ꯑꯁꯤꯁꯀ ꯉꯁꯤꯗꯤ ꯕ꯭ꯂꯣꯛ ꯑꯣꯏꯁꯜꯂꯦ ꯑꯗꯨ꯫ ꯑꯁꯤꯁꯀ ꯌꯦꯡꯉꯨ, ꯌꯦꯡꯉꯨ, ꯍꯣꯏ꯫ ꯆꯠꯂꯣ꯫ ꯕꯦꯝꯁꯅꯥ, ꯌꯦꯡꯉꯨ, ꯆꯠꯂꯣ꯫ ꯆꯠꯂꯒ ꯑꯁꯤꯁꯀ ꯕꯦꯝꯁꯅꯥꯒꯁꯦ ꯐꯖꯅ ꯊꯤꯜꯂꯨꯅꯕ ꯃꯣꯏ ꯕꯥꯅꯤꯅ ꯇꯧꯔꯦ꯫ ꯅꯣꯡ ꯆꯨꯔꯝꯃꯗꯤ ꯂꯥꯛꯄ ꯑꯝꯇ ꯌꯥꯔꯣꯏ꯫ ꯑꯩ ꯃꯥꯡꯈ꯭ꯔꯦ꯫ ꯂꯣꯏ ꯌꯦꯡꯖꯔꯦ꯫ Hello, everyone. Hello, everybody. ꯏꯆꯤꯟ ꯏꯅꯥꯎ ꯃꯌꯥꯝ ꯈꯨꯔꯨꯝꯖꯔꯤ꯫ ꯀꯩꯅꯣꯅꯦ, ꯁꯤ ꯀꯨꯝꯕꯁꯤꯗꯤ ꯀꯩꯁꯨ ꯅꯠꯇꯦ꯫ ꯀꯥꯔꯛꯄ ꯀꯃꯥꯏꯅ ꯀꯥꯔꯛꯇꯣꯏꯅꯣ? ꯑꯗꯨꯅꯦ ꯑꯩꯅ ꯈꯜꯂꯤꯁꯦ꯫ ꯑꯁꯤꯁ ꯒꯥꯏꯗ꯫ ꯑꯁꯤꯁ ꯒꯥꯏꯗ꯫ ꯁꯤꯜꯚꯤ ꯇꯧꯔꯤ ꯅꯪ꯫ ꯆꯠꯂꯣ, ꯆꯠꯂꯣ꯫ So dangerous. ꯀꯩꯅꯣ ꯇꯧꯔꯤꯁꯦ? ꯁꯤꯗꯒꯕꯨ ꯂꯥꯛꯄ ꯅꯠꯇ꯭ꯔꯣ? ꯀꯩꯅꯣ ꯁꯤ ꯀꯃꯥꯏꯅ ꯀꯥꯔꯛꯇꯣꯏꯅꯣ ꯍꯣꯔꯦꯟ? ꯑꯁ, ꯑꯁ, ꯑꯁ꯫ ꯀꯩꯅꯣ ꯑꯩꯈꯣꯏ ꯀꯃꯥꯏꯅ ꯀꯥꯔꯛꯇꯣꯏꯅꯣ? ꯑꯩꯒꯤ ꯚꯤꯗꯤꯑꯣꯁꯦ ꯎꯕꯗ ꯃꯤ ꯑꯇꯩ ꯂꯥꯛꯅꯤꯡꯉꯔꯣꯏꯗꯕꯅꯤ꯫ ꯃꯤꯅ ꯚꯤꯗꯤꯑꯣ ꯍꯥꯞꯄꯩꯗꯨꯗꯤ ꯁꯤꯒꯗꯤ ꯍꯥꯞꯇꯦ꯫ ꯑꯔꯦ, ꯃꯦꯗꯥꯝ, ꯑꯩ ꯑꯗꯨ ꯋꯥꯔꯤ ꯇꯣꯛꯈꯣ꯫ ꯈꯣꯡ ꯍꯥꯏ ꯃꯅꯥꯛꯀꯤ ꯇꯧꯅꯤꯡꯕ ꯑꯗꯨꯃꯥꯏꯅ꯫ ꯀꯃꯥꯏꯅ ꯇꯧꯕꯅꯣ, ꯕ꯭ꯔꯣ? ꯍꯣꯏ, ꯑꯝꯇ ꯇꯥꯏꯂꯣ, ꯃꯣꯖꯥ꯫ ꯑꯔꯦ, ꯄꯥꯅꯤ ꯔꯥꯁꯇꯥ꯫ ꯄꯥꯁꯦ, ꯄꯥꯅꯤ ꯔꯥꯁꯇꯥ꯫ ꯂꯤꯃꯟꯅ ꯃꯨꯔꯦ, ꯂꯤꯃꯟꯅ ꯃꯨꯔꯦ ꯁꯤꯅ ꯈ꯭ꯋꯥꯏ꯫ ꯌꯥꯝ ꯄ꯭ꯔꯣꯁꯦꯁ꯫ ꯂꯤꯃꯟ ꯅꯠꯇꯦ, ꯃꯤꯅ ꯄꯥꯏꯃꯟꯅ ꯃꯨꯔꯤꯅꯤ ꯁꯤ꯫ ꯑꯁꯦꯡꯕ ꯃꯅꯨꯡꯗ ꯌꯦꯡꯒꯦ ꯑꯃꯨꯛ꯫ ꯖꯥꯎ, ꯖꯥꯎ꯫ ꯀꯩꯅꯣꯅꯦ ꯁꯤꯕꯨ? ꯑꯁ, ꯀꯃꯥꯏꯅ ꯇꯧꯔꯤ? কি অবস্থা? খেলা হবে, খেলা হবে। ꯐꯖꯔꯦ ꯍꯥꯏꯕꯣ? ꯐꯖꯔꯦ ꯑꯣꯕꯁꯇꯥ꯫ ꯀꯩꯅꯣ ꯄꯀꯥꯔꯣꯁꯦ? ꯄꯀꯥꯅꯤ꯫ ꯀꯩꯅꯣ ꯍꯥꯏꯁꯦ? ꯄꯀꯥꯔꯣꯁꯦ? ꯑꯣ, ꯅꯨꯡꯅꯤ, ꯅꯨꯡ꯫ ꯄꯀꯥꯔꯣ ꯍꯥꯏꯗꯣ ꯍꯧꯖꯤꯛ꯫ ꯁꯤꯜꯚꯤ, ꯀꯃꯥꯏꯅ ꯇꯧꯔꯤ ꯃꯊꯛꯇ ꯀꯨꯝꯃꯛꯄ? ꯏꯁ, ꯀꯩꯅꯣꯅꯦ, 300, ꯁꯤ 300 ꯍꯥꯏꯗꯣ ꯑꯣꯏꯔꯝꯒꯗꯕꯁꯨ ꯃꯥꯜꯂꯦ꯫ ꯐꯖꯅ ꯉꯝꯃꯤꯕꯣ, ꯍꯣꯔꯦꯟ ꯀꯃꯥꯏꯅ ꯀꯥꯗꯣꯏꯅꯣ? ꯁꯤ ꯅꯤꯡꯖꯪꯒꯥꯅꯤꯅꯦ꯫ ꯅꯪ ꯑꯗꯨꯒꯤ ꯋꯥꯔꯤ ꯇꯣꯛꯈꯣ, ꯍꯧꯖꯤꯛ ꯀꯃꯥꯏꯅ ꯀꯥꯗꯣꯏꯅꯣ? ꯑꯣ, ꯃꯥ꯫ ꯌꯥꯝ ꯅꯨꯡꯉꯥꯏꯕ꯫ ꯁꯤꯒꯩꯁꯤꯒ ꯀꯩꯅꯣꯁꯨ ꯇꯥꯏ, ꯊꯔꯣꯏꯁꯨ ꯃꯌꯥꯝ ꯇꯥꯏ꯫ ꯆꯣꯠꯂꯦꯅꯦ꯫ ꯁꯤ ꯅꯨꯡꯁꯦ ꯀꯅꯥꯅ ꯀꯩꯅꯣ ꯇꯧꯔꯤꯅꯣ, ꯁꯤꯕꯨ ꯈꯣꯠꯇꯣꯏꯅꯣ? ꯃꯈꯣꯟ ꯇꯥꯔꯦ, ꯄꯥꯕꯨꯡ ꯃꯈꯣꯟ ꯇꯥꯕ? ꯃꯈꯣꯟ ꯇꯥꯔꯦ, ꯃꯈꯣꯟ ꯇꯥꯔꯦ꯫ ꯌꯧꯗꯣꯔꯦ꯫ ꯋꯥꯕꯒ ꯈꯤꯇꯪꯗꯤ ꯐꯔꯦ꯫ ꯃꯈꯣꯟꯁꯦ ꯇꯥꯈꯠꯂꯕꯅꯤꯅ ꯌꯧꯗꯣꯔꯦ, ꯑꯩ ꯈꯪꯉꯕꯅꯤꯅ꯫ ꯈꯤꯇꯪ ꯉꯥꯏꯔꯦ, ꯈꯤꯇꯪ ꯉꯥꯏꯔꯦ꯫ Oh my God. Wow! Yeah! Ashish, ꯁꯤꯔꯣ? ꯋꯥꯎ, ꯀꯌꯥ ꯐꯖꯔꯤ꯫ ꯐꯥꯏꯅꯦꯜꯂꯤ ꯑꯩꯈꯣꯏ ꯌꯧꯔꯦ꯫ ꯑꯥꯗ ꯂꯩꯔꯦ꯫ ꯋꯥꯕꯅꯗꯤ ꯂꯣꯏꯔꯕ꯫ ꯏꯁꯤꯡ ꯀꯌꯥ ꯇꯥꯔꯛꯀꯥꯟ? ꯑꯁꯤꯁ, ꯅꯪ ꯍꯥꯏꯗꯥꯏꯅꯦ ꯏꯁꯤꯡꯁꯦ ꯐꯖꯩ ꯍꯥꯏꯅ ꯐꯖꯅ꯫ ꯅꯣ, ꯑꯗꯨꯅꯅꯦ꯫ ꯏꯟꯗꯤꯌꯥꯗ ꯏꯪꯉꯦ ꯍꯥꯏ ꯏꯁꯤꯡꯁꯦ꯫ ꯑꯣ, ꯚꯥꯏ, ꯐꯖꯅ ꯐꯖꯔꯝꯒꯅꯤ ꯑꯗꯨꯗꯤ꯫ ꯀꯩꯅꯣ ꯏꯁꯤꯡ ꯇꯥꯕ ꯂꯦꯞꯈꯤꯁꯦ? ꯑꯣ, ꯑꯃꯨꯛꯀ ꯇꯥꯔꯦ꯫ ꯃꯌꯥꯝ ꯐꯖꯗ꯭ꯔꯥ ꯃꯐꯝꯁꯦ? ꯑꯁꯤꯒ ꯂꯥꯛꯄꯗ ꯑꯋꯥꯕꯒ ꯄꯨꯝꯅꯃꯛ ꯀꯥꯎꯔꯦ ꯍꯥꯏꯇꯥꯔꯦ꯫ ꯌꯥꯝ ꯅꯨꯡꯉꯥꯏꯔꯦ ꯃꯐꯝꯁꯦ, ꯏꯪ ꯏꯪꯉꯅ ꯏꯁꯤꯡ꯫ ꯂꯩꯁꯥ ꯅꯨꯡꯉꯥꯏꯕ? ꯃꯁꯤꯗꯤ ꯋꯥꯕꯒ ꯈꯪꯗꯦꯕ, ꯀꯣꯏꯆꯠ ꯆꯠꯈꯤ ꯍꯥꯏꯁꯤꯅꯤ꯫ ꯑꯩꯅ ꯇꯨꯡꯗ꯫ ꯑꯩꯁꯨ ꯈꯤꯇꯪ ꯊꯛꯀꯦ꯫ ꯑꯆꯥꯄꯣꯠ ꯄꯨꯊꯣꯔꯛꯑꯦ꯫ ꯕꯥꯕꯨ, ꯅꯤꯔꯣꯟ, ꯗꯤꯄꯨ, ꯃꯣꯏ ꯃꯊꯛꯇ ꯀꯥꯔ ꯃꯐꯝ ꯂꯩꯈ꯭ꯔꯦ꯫ ꯀꯥꯔꯤꯁꯦ ꯁꯣꯝꯗꯩ ꯇꯧꯔꯒ ꯀꯥꯔꯤꯅꯦ ꯍꯥꯏꯕ꯫ ꯍꯧꯖꯤꯛ ꯍꯜꯂꯅꯤ ꯁꯣꯝꯗ ꯑꯃꯨꯛꯀ꯫ ꯏꯁ, ꯑꯩ ꯃꯐꯝꯁꯤꯕꯨꯗꯤ ꯌꯥꯝ ꯐꯖꯩ ꯍꯥꯏꯕꯨ ꯈꯤꯇꯪ ꯒꯥꯔꯤ ꯂꯝꯕꯦꯟꯁꯦ ꯈꯤꯇꯪ ꯅꯨꯡꯉꯥꯏꯔꯗꯤ ꯍꯥꯏꯕ ꯁꯤ ꯃꯐꯝꯁꯦ ꯂꯥꯛꯄ ꯌꯥꯏ꯫ ꯑꯗꯣ ꯈꯣꯡꯅ ꯆꯠꯄꯁꯦ ꯌꯥꯝ ꯋꯥꯏ, ꯊꯥꯞꯃꯜꯂꯦ ꯍꯥꯏꯕ꯫ ꯁꯣ ꯃꯌꯥꯝ, ꯑꯩꯈꯣꯏ ꯍꯧꯖꯤꯛ ꯍꯜꯂꯅꯤ, ꯄꯨꯡ 2 ꯍꯦꯜꯂꯦ ꯍꯥꯏꯕ꯫ ꯑꯩꯈꯣꯏ ꯍꯜꯂꯅꯤ, ꯑꯩ ꯍꯟꯗꯣꯏꯁꯦ ꯈꯜꯂꯤꯅꯤ, ꯀꯃꯥꯏꯅ ꯍꯟꯗꯣꯏꯕ ꯈꯪꯗꯦ, ꯋꯥꯕꯅꯁꯨ ꯂꯣꯏꯔꯦ꯫ ꯑꯗꯣ ꯃꯌꯥꯝ, ꯃꯐꯝꯁꯤꯗꯤ ꯌꯥꯝꯅ ꯐꯖꯩ꯫ ꯑꯗꯣ ꯋꯥꯗꯤ ꯋꯥꯏ꯫ ꯅꯤꯔꯣꯟ, ꯅꯪ ꯑꯃꯨꯛꯀ ꯂꯥꯛꯈꯤꯒꯗ꯭ꯔꯣ? ꯂꯣꯏꯔꯦ ꯚꯥꯏ, ꯑꯃꯨꯛ ꯂꯥꯛꯑꯔꯣꯏ, ꯁꯤꯗꯤ ꯊꯕꯛ ꯂꯣꯏꯔꯦ꯫ ꯑꯃꯨꯛ ꯂꯥꯛꯈꯤꯅꯤ꯫ ꯈꯣꯡꯎꯞꯁꯨ ꯂꯩꯍꯧꯔꯦ ꯃꯥꯒꯤ꯫ ꯑꯗꯣ ꯑꯩꯈꯣꯏ ꯍꯧꯖꯤꯛ ꯍꯜꯂꯅꯤ꯫ ꯄꯨꯡ ꯀꯌꯥ ꯌꯧꯗꯣꯏꯕ ꯈꯪꯗꯦ, ꯑꯗꯣ ꯚꯤꯗꯤꯑꯣꯁꯦ ꯂꯣꯏꯗ꯭ꯔꯤ, ꯑꯥꯗ ꯌꯧꯔꯒꯁꯨ ꯀꯥꯞꯄꯛꯈꯤꯅꯤ꯫ ꯄꯨꯡ ꯍꯧꯖꯤꯛ ꯌꯧꯔꯤꯁꯦ ꯄꯨꯡ 2 ꯌꯧꯔꯦ, ꯄꯨꯡ 2ꯗꯒꯤ ꯆꯠꯄ ꯍꯧꯔꯅꯤ꯫ ꯄꯨꯡ ꯀꯌꯥꯗ ꯊꯨꯡꯕ꯭ꯔꯥ ꯍꯥꯏꯗꯣ ꯃꯌꯥꯝꯗ ꯍꯥꯏꯔꯛꯀꯦ꯫ ꯑꯗꯣ ꯃꯌꯥꯝ ꯆꯠꯂꯒꯦ ꯑꯗꯨꯗꯤ꯫ ꯁꯤꯕꯨ ꯀꯩꯅꯣ ꯇꯧꯔꯤꯁꯤꯕꯣ? ꯍꯩꯃꯥ ꯑꯗꯨꯝ ꯀꯥꯔꯤ꯫ ꯑꯗꯨ ꯑꯇꯣꯞꯄꯗ ꯇꯧꯔꯤꯕꯣ? ꯑꯃꯅ ꯄꯥꯏ꯫ ꯇꯧꯔꯤꯁꯦ꯫ ꯑꯅꯤꯔꯣ ꯑꯍꯨꯝꯅꯤꯅꯦ ꯄꯥꯏ꯫ ꯑꯩ ꯃꯌꯥꯝ ꯂꯧꯊꯣꯛꯈ꯭ꯔꯦ꯫ ꯆꯠꯂꯁꯤ, ꯆꯠꯂꯁꯤ꯫ ꯑꯩꯈꯣꯏꯅ ꯁꯤꯒꯨꯝꯕ ꯄ꯭ꯂꯦꯁꯇ ꯂꯥꯛꯑꯒ, ꯀꯣꯏꯕ ꯂꯥꯛꯑꯒ ꯁꯨꯃꯥꯏꯅ ꯏꯁꯤꯡ ꯊꯛꯑꯒ ꯁꯤꯒꯩꯁꯤꯒ ꯕꯣꯇꯜ ꯊꯥꯗꯕꯁꯦ, ꯁꯤ ꯁꯨꯃꯥꯏꯅ ꯊꯥꯗꯕꯁꯦ ꯐꯠꯇꯦ ꯍꯥꯏꯕ꯫ ꯑꯗꯨꯅ ꯑꯩꯈꯣꯏ ꯉꯝꯃꯤꯕ ꯃꯈꯩ ꯁꯤꯁꯤꯡꯁꯦ ꯈꯨꯟꯁꯤ ꯅꯥꯀꯟ ꯑꯃꯗ ꯊꯝꯃꯤ꯫ ꯁꯣꯝꯗꯁꯨ ꯇꯥꯅ ꯂꯩ, ꯑꯥꯗꯁꯨ ꯃꯌꯥꯝ ꯇꯥꯅ ꯂꯩꯍꯧꯔꯤ꯫ ꯑꯁꯤ ꯑꯩꯅ ꯑꯉꯝꯕ ꯑꯩ ꯑꯥꯗ ꯂꯧꯊꯣꯛꯑꯝꯕꯅꯦ ꯍꯥꯏꯕ ꯈꯔꯗꯤ꯫ ꯑꯗꯣ ꯀꯣꯏꯕ ꯆꯠꯂꯒ ꯁꯨꯃꯥꯏꯅ ꯕꯣꯇꯜꯗꯤ ꯄꯨꯔꯦ, ꯏꯁꯤꯡ ꯊꯛꯄꯒꯤ ꯁꯨꯃꯥꯏꯅ ꯊꯥꯗꯅ ꯊꯝꯕꯁꯦ ꯑꯩꯈꯣꯏ ꯀꯩꯅꯣꯒꯤꯗꯤ ꯑꯣꯏꯅꯗꯤ ꯐꯖꯗꯦꯗꯅ, ꯁꯨꯃꯥꯏꯅ ꯊꯥꯗꯅ ꯊꯝꯕꯁꯦ꯫ ꯐꯖꯗꯕꯗꯁꯨ ꯅꯠꯇꯅ ꯂꯩꯕꯥꯛꯇ ꯃꯤꯛꯁ ꯑꯣꯏꯗꯦ ꯍꯥꯏꯕ ꯃꯩ ꯊꯥꯗꯣꯛꯇ꯭ꯔꯒꯗꯤ꯫ ꯑꯗꯨꯅ ꯉꯝꯃꯤꯕ ꯃꯈꯩ ꯄꯨꯔꯤꯕꯅꯤꯅ ꯑꯁꯤ ꯁꯨꯃꯥꯏꯅ ꯍꯜꯂꯛꯄꯗ ꯄꯨꯔꯛꯄꯗꯤ ꯏꯌꯥꯡ ꯌꯥꯡꯉꯦꯗꯅ꯫ ꯑꯗꯨꯅ ꯄꯨꯔꯛꯄꯅ ꯐꯩ, ꯃꯌꯥꯝꯗꯁꯨ ꯍꯥꯏꯖꯒꯦ꯫ ꯑꯗꯣ ꯀꯀꯥ ꯃꯤꯁꯤ ꯈꯨꯜꯂꯨ꯫ ꯁꯨꯃꯥꯏꯅ ꯊꯥꯗꯅ ꯊꯝꯕꯁꯦ ꯍꯧꯅꯕ꯭ꯔꯥ ꯍꯥꯏꯕ? ꯑꯥꯗꯁꯨ ꯃꯌꯥꯝ ꯇꯥꯅ ꯂꯩꯍꯧꯔꯤ꯫ ꯁꯤ ꯍꯦꯟꯅ ꯈꯨꯜꯂꯨ, ꯑꯩ ꯈꯨꯠ ꯁꯪꯗꯦ, ꯑꯩꯉꯣꯟꯗ ꯄꯤꯔꯣ꯫ ꯌꯥꯝ ꯇꯟꯈ꯭ꯔꯕ ꯇꯧꯔꯤꯗꯣ꯫ ꯁꯨꯃꯥꯏꯅ ꯄꯨꯔꯣ꯫ ꯑꯗꯣ ꯑꯩ ꯁꯣꯝ ꯃꯄꯥꯟ ꯂꯩꯌꯦꯕ꯫ ꯑꯗꯣ ꯑꯩꯈꯣꯏ ꯁꯨꯃꯥꯏꯅ ꯀꯣꯏꯕ ꯆꯠꯂꯒ ꯉꯝꯃꯤꯕ ꯃꯈꯩ ꯁꯨꯃꯥꯏꯅ ꯆꯦꯈꯥꯏꯅ ꯊꯝꯃꯣꯏꯁꯤ꯫ ꯁꯤꯗꯤ ꯂꯩꯕꯥꯛꯇ ꯃꯤꯛꯁ ꯑꯣꯏꯕ ꯄꯣꯠ ꯅꯠꯇꯕꯅꯤꯅ꯫ ꯑꯗꯨꯅ ꯉꯝꯃꯤꯕ ꯃꯈꯩꯁꯤ ꯌꯨꯝꯗ ꯄꯨꯔꯛꯑꯒ ꯃꯐꯝ ꯑꯃꯗ ꯊꯝꯃꯒ ꯑꯗꯨꯒꯩꯗꯤ ꯃꯩ ꯊꯥꯗꯣꯛꯄꯗꯗꯤ ꯑꯀꯥꯏꯕ ꯂꯩꯇꯦꯗꯅ꯫ ꯁꯣ ꯑꯗꯨꯅꯤ ꯍꯥꯏꯖꯅꯤꯡꯉꯤꯕ꯫ ꯑꯩꯈꯣꯏ ꯍꯧꯖꯤꯛ ꯂꯥꯛꯄꯗ ꯍꯧꯒꯠꯂꯤ ꯀꯔꯝꯕ ꯃꯇꯝꯗ ꯌꯧꯗꯣꯏꯕ ꯈꯪꯗꯦ꯫ ꯁꯤ ꯑꯉꯝꯕꯗꯤ ꯀꯥꯕ ꯉꯝꯗ꯭ꯔꯦ꯫ ꯁꯣ ꯑꯩ ꯚꯤꯗꯤꯑꯣꯁꯦ ꯑꯣꯐ ꯇꯧꯔꯒꯦ ꯉꯥꯏꯍꯥꯛ꯫ ꯃꯤ ꯂꯣꯏ ꯆꯠꯅꯈ꯭ꯔꯦ꯫ ꯑꯩꯕꯨ ꯁꯥꯎꯔꯝꯃꯅꯤ, ꯑꯩꯅ ꯈ꯭ꯋꯥꯏ ꯂꯥꯁꯇ ꯆꯠꯂꯤꯁꯦ꯫ ꯑꯗꯣ ꯁꯤꯗꯁꯨ ꯑꯃ ꯇꯥ ꯂꯩꯔꯦ꯫ ꯅꯣ꯫ ꯑꯁꯤꯕꯨ ꯀꯃꯥꯏ ꯀꯥꯗꯣꯏꯅꯣ? ꯑꯩ ꯀꯞꯅꯤꯡꯉꯦ ꯍꯥꯏꯁꯤꯅꯤꯕꯣ꯫ ꯁꯤꯕꯨ ꯀꯃꯥꯏ ꯀꯥꯗꯣꯏꯅꯣ? ꯁꯤꯔꯅꯤ꯫ ꯀꯞꯅꯤꯡꯉꯦ, ꯀꯃꯥꯏ ꯆꯠꯂꯔꯣꯏꯁꯤ? ꯁꯤ ꯁꯣꯔꯥꯁꯤꯗꯤ ꯀꯥꯏꯗ ꯂꯥꯟꯊꯣꯛꯀꯅꯤ? ꯀꯥꯏꯗ ꯂꯥꯟꯊꯣꯛꯀꯅꯤ? ꯀꯌꯥꯃꯨꯛ? ꯄꯨꯡ ꯀꯌꯥ? ꯇꯣ, ꯇꯣ, ꯑꯗꯨꯝ ꯆꯠꯈ꯭ꯔꯁꯤ꯫ ꯑꯩꯅ ꯄꯤꯁ ꯂꯥꯏꯟ ꯈꯜꯂꯨꯔꯦ, ꯑꯍꯥꯟꯕ ꯀꯨꯝꯕꯗ ꯁꯤꯁꯦ ꯅꯨꯡ ꯑꯣꯏꯅ ꯂꯩꯔꯝꯃꯦ꯫ ꯑꯗꯨꯒ ꯏꯁꯤꯡꯁꯦ ꯍꯧꯖꯤꯛ ꯉꯁꯤ, ꯑꯁꯤꯁꯦ ꯏꯁꯤꯡ ꯍꯧꯖꯤꯛꯇꯤ ꯈꯤꯇꯪ ꯐꯖꯗꯦꯅ, ꯍꯥꯟꯅ ꯏꯪꯊꯝꯊꯥꯗꯅ ꯐꯖꯅ ꯐꯖꯩ ꯍꯥꯏꯅ ꯍꯥꯏꯌꯦꯕ꯫ ꯑꯗꯨꯅ ꯀꯥꯔ ꯁꯤꯔꯅꯤ꯫ ꯀꯥꯃꯦ ꯁꯤꯔꯅꯤ꯫ ꯑꯩ ꯁꯤꯔꯅꯤ꯫ ꯀꯩꯅꯣ, ꯀꯩꯅꯣ, ꯗꯤꯄꯨ ꯅꯪ ꯀꯩꯗꯣ? ꯌꯥꯅꯗ꯭ꯔꯦ, ꯌꯥꯅꯗ꯭ꯔꯦ꯫ ꯂꯥꯛꯑꯣ, ꯂꯥꯛꯑꯣ, ꯂꯥꯛꯑꯣ꯫ ꯑꯩꯅ ꯍꯦꯟꯅ ꯀꯜꯂꯦ ꯅꯣꯏꯗꯤ꯫ ꯌꯧꯔꯕꯣ? ꯑꯥꯗꯩ ꯀꯥꯒꯗ ꯂꯩꯔꯤꯕꯣ? ꯌꯥꯗ꯭ꯔꯦ! ꯌꯥꯔꯦ, ꯁꯤꯗꯧꯔꯦ꯫ ꯂꯣꯏꯖꯧ꯫ ꯅꯨꯡꯉꯥꯏꯕ꯭ꯔꯥ? ꯀꯨꯝꯊꯕꯅꯕꯨ ꯌꯥꯝ ꯋꯥꯔꯦ꯫ ꯁꯤꯗꯧꯔꯦ, ꯁꯤꯗꯧꯔꯦ꯫ ꯃꯩꯅ ꯆꯥꯛꯄꯗꯣ ꯉꯥꯏꯔꯦ ꯅꯪꯒꯤꯗꯣ꯫ ꯁꯤꯔꯦ꯫ ꯌꯥꯔꯦ꯫ ꯌꯥꯔꯦ꯫ ꯑꯩ ꯀꯅꯥ ꯂꯩꯔꯝꯗꯦ꯫ ꯆꯠꯂꯁꯤ, ꯆꯠꯂꯁꯤ꯫ ꯁꯤꯗꯤ ꯍꯥꯐꯝ ꯆꯠꯂꯨꯔꯒ ꯃꯤꯅ ꯅꯨꯃꯤꯠ ꯅꯤꯅꯤꯔꯣꯝ ꯈꯪꯗꯦ ꯍꯧꯒꯠꯇ ꯍꯥꯏꯁꯦ꯫ ꯑꯩ ꯍꯌꯦꯡ ꯍꯪꯆꯤꯠ ꯃꯧ ꯂꯩꯕ ꯆꯠꯇꯣꯏꯅꯦ, ꯀꯃꯥꯏꯅ ꯇꯧꯗꯣꯏꯅꯣ? ꯍꯌꯦꯡꯅ ꯂꯨꯍꯣꯡꯕ ꯆꯠꯇꯣꯔꯤ, ꯁꯤꯔꯅꯤ꯫ ꯍꯌꯦꯡ ꯀꯥꯏ ꯂꯨꯍꯣꯡꯕ? ꯂꯩꯅꯤ꯫ ꯀꯩꯅꯣ ꯇꯧꯗ꯭ꯔꯤꯕꯣ? ꯑꯣ, ꯌꯧꯔꯦ꯫ ꯌꯧꯔꯦ, ꯌꯧꯔꯦ꯫ ꯒꯥꯔꯤꯗꯣ ꯆꯪꯉ ꯋꯥꯏꯔꯣ, ꯑꯩ ꯉꯝꯃꯔꯣꯏ꯫ ꯐꯥꯏꯅꯦꯜꯂꯤ ꯑꯩꯈꯣꯏ ꯌꯧꯔꯦ꯫ ꯑꯁꯤꯗꯒꯤ ꯒꯥꯔꯤ ꯇꯣꯡꯉꯒ ꯌꯨꯝ ꯐꯥꯎ ꯆꯠꯂꯅꯤ꯫ ꯑꯗꯨꯗꯒꯤ ꯐꯃꯨꯡꯗ ꯇꯥꯔꯅꯤ꯫ ꯑꯁꯤꯁ, ꯉꯁꯤ ꯍꯥꯐꯝ ꯆꯠꯂꯨꯗꯅ ꯐꯤꯂꯤꯡꯁ ꯀꯩꯅꯣ? ꯅꯪꯗꯤ ꯃꯌꯥꯝ ꯆꯠꯂꯕꯅꯤ ꯅꯠꯇ꯭ꯔꯥ? ꯅꯨꯡꯉꯥꯏ ꯉꯁꯤꯗꯤ꯫ ꯅꯪꯗꯤ ꯋꯥꯗꯦ ꯑꯝꯇ, ꯅꯠꯇ꯭ꯔꯥ? ꯅꯨꯡꯉꯥꯏꯔꯦ ꯉꯁꯤ꯫ ꯋꯥꯗꯤ ꯋꯥꯏ ꯃꯌꯥꯝ꯫ ꯑꯩꯈꯣꯏꯁꯨ ꯅꯨꯡꯉꯥꯏꯔꯦ꯫ ꯏꯆꯤꯟ ꯏꯅꯥꯎ ꯃꯌꯥꯝ ꯄꯨꯜꯂꯒ ꯆꯠꯄꯅꯤꯅ ꯅꯨꯡꯉꯥꯏ꯫ ꯅꯪꯒꯤ ꯐꯤꯂꯤꯡꯁ ꯀꯩꯅꯣ? ꯐꯤꯂꯤꯡꯁ ꯀꯨꯝꯕꯦꯠ꯫ ꯑꯃ ꯇꯧꯕꯤ꯫ ꯑꯃ ꯇꯧꯕꯤ, ꯀꯩꯗꯧꯔꯦ? ꯅꯪꯒꯤ ꯐꯤꯂꯤꯡ ꯀꯩꯅꯣ? ꯄꯦꯜꯂꯦ꯫ ꯂꯧ, ꯂꯧ, ꯂꯧ꯫ ꯐꯖꯅ ꯋꯥꯏ, ꯐꯖꯅ ꯕꯦꯗ ꯐꯤꯂꯤꯡꯅꯤ ꯉꯁꯤ꯫ ꯑꯃꯨꯛ ꯂꯥꯛꯄ ꯌꯥꯕ ꯃꯐꯝ ꯅꯠꯇꯦ꯫ ꯅꯪ ꯃꯤꯉꯣꯟꯗ ꯀꯔꯤ ꯍꯥꯏꯅꯤꯡꯉꯤ? ꯂꯥꯛꯎ ꯍꯥꯏꯒꯗ꯭ꯔꯥ? ꯃꯤꯉꯣꯟꯗ ꯀꯣꯏꯕꯕꯨꯗꯤ ꯅꯨꯡꯉꯥꯏ, ꯑꯗꯨꯒ ꯆꯠꯄꯗꯤ ꯃꯐꯝꯗꯣ ꯐꯖꯩ꯫ ꯃꯐꯝꯗꯤ ꯐꯖꯩ꯫ ꯀꯀꯥ, ꯃꯤ ꯍꯥꯐꯝ ꯆꯠꯂꯨꯕꯩ ꯐꯤꯂꯤꯡꯁ ꯀꯩꯅꯣ? ꯀꯩꯅꯣ ꯇꯧꯔꯤꯗꯣ? ꯑꯣꯏ, ꯐꯤꯂꯤꯡꯁ ꯀꯩꯅꯣ? ꯃꯤ ꯄꯨꯝꯅꯃꯛ ꯍꯥꯏꯔꯦ, ꯅꯪꯗꯤ ꯑꯃꯨꯛ ꯍꯥꯏꯔꯣ꯫ ꯑꯩ ꯋꯥꯗꯣꯔꯦ꯫ ꯀꯣꯛ ꯁꯥꯔꯦ꯫ ꯃꯌꯥꯝ ꯑꯩꯈꯣꯏ ꯂꯩꯔꯤ, ꯁꯤꯃ ꯂꯥꯛꯏꯅꯤ, ꯑꯗꯨꯒꯩꯗꯤ ꯕꯥꯏꯛ ꯑꯃ ꯇꯧꯔꯦ꯫ ꯃꯐꯝꯗꯣ ꯌꯧꯔꯒꯗꯤ ꯐꯖꯅ ꯐꯖꯔꯦ, ꯃꯌꯥꯝꯁꯨ ꯚꯤꯗꯤꯑꯣꯗ ꯎꯔꯤꯗꯨꯅꯤ꯫ ꯑꯗꯣ ꯆꯠꯄꯗꯤ ꯐꯖꯅ ꯋꯥꯔꯦ꯫ ꯍꯧꯖꯤꯛ ꯄꯨꯡ 4 ꯌꯧꯔꯦ, ꯍꯥꯏꯗꯤ ꯄꯨꯡ 2ꯒꯤ ꯂꯝꯕꯤꯅꯦ ꯍꯥꯏꯕ ꯑꯩꯈꯣꯏꯅ ꯈꯣꯡꯅ ꯆꯠꯅ ꯂꯥꯛꯏꯁꯦ꯫ ꯑꯗꯨꯒ ꯃꯔꯛꯇꯨꯒ ꯆꯤꯡ ꯃꯌꯥꯝ ꯑꯃꯁꯨ ꯀꯥꯔꯦ, ꯁꯨꯃꯥꯏꯅ ꯀꯨꯝꯊꯕ ꯑꯃꯨꯛ, ꯑꯗꯨꯒꯅꯤ ꯍꯥꯏꯕ ꯌꯥꯝ ꯋꯥꯔꯤꯁꯦ꯫ ꯑꯗꯨꯝ ꯄ꯭ꯂꯦꯟ ꯑꯣꯏꯅ ꯆꯠꯄ ꯑꯣꯏꯔꯗꯤ ꯑꯁꯨꯛꯀꯤ ꯃꯇꯤꯛ ꯋꯥꯔꯣꯏꯗꯕ꯫ ꯄꯨꯝꯅꯃꯛ ꯀꯩꯅꯣ ꯇꯧꯔꯒ ꯌꯥꯝ ꯅꯨꯡꯉꯥꯏꯔꯦ ꯉꯁꯤꯒꯤ ꯖꯔꯅꯤꯁꯦ꯫ ꯋꯥꯁꯨ ꯋꯥꯔꯦ ꯃꯌꯥꯝ ꯄꯨꯟꯅ ꯆꯠꯄꯁꯦ꯫ ꯑꯗꯣ ꯃꯌꯥꯝ ꯑꯩꯈꯣꯏ ꯍꯧꯖꯤꯛ ꯆꯠꯂꯅꯤ꯫ ꯃꯌꯥꯝ ꯁꯣꯏꯗꯅ ꯑꯩꯒꯤ ꯚꯤꯗꯤꯑꯣꯁꯦ ꯂꯥꯏꯛ, ꯀꯃꯦꯟ, ꯁꯤꯌꯔ ꯇꯧꯕ ꯀꯥꯎꯕꯤꯒꯅꯨ꯫ ꯑꯩꯈꯣꯏ ꯆꯠꯂꯒꯦ꯫ ꯑꯗꯨꯗꯤ ꯕꯥꯏ ꯕꯥꯏ ꯇꯧꯔꯣ꯫ ꯕꯥꯏ ꯕꯥꯏ꯫